ꯅꯪꯒꯤ ꯚꯤꯗꯤꯑꯣꯁꯦ ꯊꯦꯡꯅꯗꯕꯅꯦ, ꯅꯣꯡ ꯅꯤꯅꯤ ꯊꯦꯡꯅꯗꯦꯅꯦ ꯅꯪꯒꯤ ꯚꯤꯗꯤꯑꯣꯁꯦ, ꯅꯪꯕꯨ ꯅꯥꯔꯝꯕ꯭ꯔꯣ ꯈꯣꯠꯂꯝꯕ꯭ꯔꯣ? तो आज और कल मैं कमेंट ओपन रखूंगा, उसके बाद डिसेबल रखूंगा 2 दिन के। ꯑꯗꯨ ꯑꯣꯏꯗꯤ ꯀꯣꯏꯁꯟꯅ ꯃꯌꯥꯝꯅ, ꯑꯟꯁꯔꯅ ꯌꯥꯝ ꯄꯨꯊꯤꯅ ꯍꯧꯔꯁꯤ ꯃꯌꯥꯝ, ꯅꯩꯔꯁꯤꯀꯣ꯫ ꯍꯥ? ꯚꯤꯗꯤꯑꯣ ꯔꯦꯀꯣꯔꯗ ꯇꯧꯔꯕꯣ? ꯍꯥꯏꯔꯨ ꯌꯥꯗ꯭ꯔꯣ? ꯁꯝꯖꯦꯠꯇꯣ ꯍꯥꯠ ꯂꯩꯗꯣꯏꯗꯣ ꯈꯔ꯫ ꯃꯌꯥꯝ ꯋꯥꯔꯧꯕ ꯌꯥꯗꯦꯀꯣ, ꯑꯩ ꯁꯝꯖꯦꯠ ꯁ꯭ꯇꯥꯏꯜ ꯇꯧꯔꯤꯉꯩꯗ ꯃꯥꯅ ꯚꯤꯗꯤꯑꯣ ꯔꯦꯀꯣꯔꯗ ꯆꯟꯕ ꯍꯧꯔꯝꯃꯦ꯫ ꯑꯗꯣ ꯃꯌꯥꯝ, ꯑꯩꯗꯤ ꯏꯁꯥꯒꯤ ꯃꯤꯗꯧ ꯈꯟꯕꯅꯤꯅ ꯂꯣꯏꯅꯃꯛ ꯍꯥꯞꯆꯤꯜꯂꯛꯄꯅꯤ꯫ ꯑꯗꯣ ꯉꯁꯤꯒꯤ ꯚꯤꯗꯤꯑꯣꯁꯤꯗꯤ ꯃꯌꯥꯝ ꯈꯪꯕꯤꯔꯝꯃꯅꯤ, ꯀꯣꯏꯁꯟ ꯑꯟꯁꯔꯒꯤ ꯃꯊꯛꯇ, ꯍꯥꯏꯕꯗꯤ ꯃꯌꯥꯝꯅ ꯀꯣꯏꯁꯟ ꯇꯧꯕꯤꯔꯛꯑꯅꯤ, ꯑꯟꯁꯔꯅ ꯑꯦꯝ ꯄꯨꯊꯤꯅꯥꯎꯅ ꯑꯩ ꯃꯔꯝꯗ A two Z, M ꯄꯨꯊꯤꯅꯥꯎꯒꯤ ꯃꯔꯝꯗ ꯀꯅꯥ ꯀꯅꯥ ꯀꯩ ꯈꯪꯅꯤꯡꯉꯤ ꯂꯣꯏ ꯀꯣꯏꯁꯟ ꯇꯧꯕꯤꯔꯛꯑꯣ, ꯑꯟꯁꯔ ꯂꯣꯏ ꯄꯤꯊꯔꯛꯑꯒꯦ꯫ ꯍꯥꯟꯅꯒꯤ, ꯍꯥꯏꯕꯗꯤ ꯀꯣꯃꯦꯟ ꯕꯣꯛꯁ, ꯀꯣꯃꯦꯟꯗꯀꯣ, QA ꯇꯧꯁꯤ, QA ꯇꯧꯁꯤ ꯍꯥꯏꯅ, ꯀꯣꯏꯁꯟ ꯑꯦꯟ ꯑꯟꯁꯔ ꯇꯧꯁꯤ ꯍꯥꯏꯗꯅ, ꯑꯩꯗꯤ QA, QA ꯚꯥꯞ ꯃꯦꯟ ꯇꯥꯔꯨꯗ꯭ꯔꯦ꯫ ꯑꯗꯨꯕꯨꯗꯤ ꯀꯣꯏꯁꯟ ꯑꯟꯁꯔ ꯑꯣꯏ ꯂꯩꯔꯝꯃꯦ ꯋꯥꯅꯤ꯫ ꯑꯗꯣ ꯀꯨꯏꯔꯦ ꯑꯩꯅꯁꯨ ꯈꯜꯂꯛꯄ, ꯑꯗꯨ ꯐꯁꯨ ꯐꯔꯦ, ꯏꯟꯗꯣꯔꯒꯤ ꯕ꯭ꯂꯣꯛꯁꯨ ꯑꯣꯏꯔꯦ, ꯑꯗꯨꯒ ꯃꯌꯥꯝꯅꯁꯨ ꯑꯩ ꯃꯔꯝꯗ ꯈꯪꯅꯤꯡꯕ ꯁꯣꯏꯗꯅ ꯃꯌꯥꯝ ꯂꯩꯔꯝꯒꯅꯤꯀꯣ ꯀꯣꯏꯁꯟ, ꯑꯗꯨꯅ ꯑꯟꯁꯔ ꯂꯣꯏ ꯄꯤꯊꯔꯛꯑꯒꯦ꯫ आज का ब्लॉग जो है एम पुथीनाओ के बारे में, जो जो भी मेरे बारे में पर्सनली जो कुछ भी जानना चाहते हैं, वो लोग आप क्वेश्चन करेंगे और मैं आंसर करूंगा। तो जो भी सवाल पूछना है एम पुथीनाओ से, सब खुले मन से पूछिए और मैं आंसर दूंगा आप लोगों को। तो आज और कल मैं कमेंट ओपन रखूंगा, उसके बाद डिसेबल रखूंगा 2 दिन के लिए। तो 2 दिन में जो भी पूछना चाहते हैं पूछ लीजिए, उसके बाद आप लोगों को सभी आंसर मैं दूंगा। ꯅꯨꯃꯤꯠ ꯅꯤꯅꯤ ꯈꯛꯇꯅꯤꯀꯣ ꯑꯩ ꯑꯣꯄꯦꯟ ꯀꯣꯃꯦꯟ ꯁꯦꯛꯁꯟ ꯍꯥꯡꯗꯣꯏꯁꯦ꯫ ꯑꯗꯨꯒ ꯅꯤꯅꯤꯁꯤꯒ ꯃꯌꯥꯝꯅ ꯍꯪꯅꯤꯡꯕ ꯍꯪꯕꯤꯔꯣ, ꯑꯗꯨꯒ ꯅꯤꯅꯤ ꯃꯇꯨꯡꯗ ꯑꯩ ꯕ꯭ꯂꯣꯛ ꯇꯧꯁꯤꯜꯂꯒꯦ꯫ 2 ꯗꯦꯖꯁꯤꯒ ꯍꯪꯅꯤꯡꯕ ꯀꯣꯏꯁꯟ ꯍꯪꯕꯤꯔꯣ, ꯂꯣꯏꯅꯃꯛꯀꯤ ꯑꯟꯁꯔ ꯑꯩ ꯃꯊꯪꯒꯤ ꯚꯤꯗꯤꯑꯣꯗ ꯑꯃꯨꯛ ꯄꯤꯔꯛꯅꯕ ꯍꯣꯠꯅꯔꯒꯦꯀꯣ꯫ ꯑꯗꯨꯑꯣꯏꯗꯤ ꯑꯗꯨꯅ ꯃꯌꯥꯝꯅ ꯍꯪꯅꯤꯡꯕ ꯍꯪꯕꯤꯔꯣ, ꯀꯣꯏꯁꯟ ꯑꯟꯁꯔ ꯑꯦꯝ ꯄꯨꯊꯤꯅꯥꯎꯗ ꯑꯗꯨꯝ ꯀꯔꯤ ꯍꯪꯅꯤꯡꯉꯤ ꯑꯗꯨꯝ ꯍꯪꯕꯤꯔꯣ, ꯑꯗꯨꯒ ꯑꯩ ꯂꯣꯏ ꯑꯟꯁꯔ ꯄꯤꯔꯛꯑꯒꯦ ꯃꯌꯥꯝ꯫ ꯑꯗꯩꯗꯤ ꯃꯊꯪ ꯚꯤꯗꯤꯑꯣꯗ ꯑꯃꯨꯛ ꯊꯦꯡꯅꯔꯁꯦ ꯃꯌꯥꯝ, ꯑꯗꯨ ꯐꯥꯎꯗꯪ ꯕꯥꯏ ꯕꯥꯏ ꯑꯃꯨꯛ ꯂꯧꯔꯒꯦ꯫ तो फिर मैं आप सभी को बाय बाय बोलना चाहता हूँ और चैनल पर नए हैं तो लाइक सब्सक्राइब जरूर कीजिएगा, बेल आइकन को ऑल कीजिए ताकि जब भी मैं वीडियो डालूँ आपको झट से नोटिफिकेशन आ जाए। ꯆꯦꯅꯦꯜꯗ ꯑꯅꯧꯕ ꯑꯣꯏꯕꯤꯔꯒꯗꯤ ꯂꯥꯏꯛ, ꯁꯕꯁꯀ꯭ꯔꯥꯏꯕ, ꯀꯣꯃꯦꯟ ꯇꯧꯕ ꯀꯥꯎꯕꯤꯒꯅꯨꯀꯣ꯫ ꯑꯗꯨꯒ ꯕꯦꯜ ꯑꯥꯏꯀꯟꯗꯣ ꯑꯣꯜ ꯅꯝꯁꯤꯟꯕꯤꯌꯨ, ꯕꯦꯜ ꯑꯥꯏꯀꯟꯗꯨꯒ꯫ ꯑꯗꯨꯗꯤ ꯑꯩ ꯚꯤꯗꯤꯑꯣ ꯍꯥꯞꯄꯒ ꯃꯌꯥꯝꯗ ꯊꯛ ꯂꯥꯛꯂꯃ ꯅꯠꯇ꯭ꯔꯗꯤ, ꯅꯪꯒꯤ ꯚꯤꯗꯤꯑꯣꯁꯦ ꯊꯦꯡꯅꯗꯕꯅꯦ, ꯅꯣꯡ ꯅꯤꯅꯤ ꯊꯦꯡꯅꯗꯦꯅꯦ ꯅꯪꯒꯤ ꯚꯤꯗꯤꯑꯣꯁꯦ, ꯅꯪꯕꯨ ꯅꯥꯔꯝꯕ꯭ꯔꯣ ꯈꯣꯠꯂꯝꯕ꯭ꯔꯣ? ꯁꯣꯝꯗ ꯚꯤꯗꯤꯑꯣ ꯅꯪꯅ ꯑꯅꯝꯕ ꯑꯗꯨꯝ ꯅꯨꯡꯇꯤꯒꯤ ꯍꯥꯞꯄꯤ, ꯑꯗꯨꯒꯗꯤ ꯌꯦꯡꯕꯤꯔꯝꯗ꯭ꯔꯦ꯫ ꯕꯦꯜ ꯅꯣꯇꯤꯐꯤꯀꯦꯁꯟꯗꯣ ꯑꯣꯜ ꯊꯝꯗꯕꯩꯅꯦꯕꯀꯣ꯫ ꯑꯗꯨ ꯑꯣꯏꯗꯤ ꯀꯣꯏꯁꯟꯅ ꯃꯌꯥꯝꯅ ꯑꯟꯁꯔꯅ ꯑꯦꯝꯄꯊꯤ ꯅꯥꯎ꯫ ꯍꯧꯔꯁꯤ ꯃꯌꯥꯝ, ꯅꯩꯔꯁꯤꯀꯣ꯫ ꯕꯥꯏ ꯕꯥꯏ꯫